ꯀꯅꯥꯏ ꯕꯥꯔꯗꯦꯅꯣ ꯉꯁꯤ? ꯑꯩꯒꯤ ꯕꯥꯔꯗꯦꯅꯤ꯫ ꯃꯩꯅꯤ ꯇꯦꯁꯇꯤ꯫ ꯌꯥꯏꯐꯔꯕ ꯃꯄꯣꯛ ꯅꯨꯃꯤꯠ ꯑꯩꯈꯣꯏ ꯁ꯭ꯌꯥꯃꯛꯀꯤ꯫ ꯌꯥꯏꯐꯔꯕ ꯉꯁꯤ ꯑꯩꯈꯣꯏ ꯏꯅꯥꯎ ꯁ꯭ꯌꯥꯃꯛꯀꯤ ꯕꯥꯔꯗꯦꯒꯤ ꯃꯥꯏ ꯐꯥꯗꯔꯅ ꯑꯩꯈꯣꯏ ꯃꯌꯥꯝ ꯄꯤꯖꯅꯕꯗꯃꯛꯇ ꯐꯖꯅ ꯕꯥꯔꯕꯤꯀ꯭ꯌꯨ ꯑꯃ ꯍꯧꯖꯤꯛ ꯁꯤꯜ ꯂꯥꯡꯉꯤ ꯃꯌꯥꯝ꯫ ꯄꯤꯁ ꯆꯦꯀꯣ, ꯄꯤꯁ ꯆꯦꯀꯣ ꯃꯌꯥꯝ꯫ ꯑꯣꯛꯁꯥꯅꯤ꯫ ꯂꯩꯊꯗꯧꯔꯤ ꯉꯁꯤ꯫ ꯑꯣꯛꯁꯥꯒꯤ ꯄꯤꯁꯁꯦ ꯐꯖꯗ꯭ꯔꯥ ꯌꯦꯡꯉꯣ꯫ ꯃꯁꯤꯒꯤ ꯃꯇꯨꯝꯁꯤꯡꯁꯦ ꯍꯧꯖꯤꯛ ꯁꯤꯗ ꯕꯥꯔꯕꯤꯀ꯭ꯌꯨ ꯇꯧꯖꯔꯅꯤ ꯑꯟꯗ꯭ꯔꯣꯒꯤ ꯁ꯭ꯇꯥꯏꯜꯗ꯫ ꯑꯟꯗ꯭ꯔꯣꯒꯤ ꯁ꯭ꯇꯥꯏꯜꯗ ꯇꯧꯖꯔꯅꯤ ꯃꯌꯥꯝ꯫ ꯀꯥꯂꯩ ꯋꯥꯡꯂꯩꯗꯅꯤ ꯋꯥꯠꯇꯧꯔꯤꯁꯦ꯫ ꯑꯗꯨꯕꯨ ꯑꯣꯛꯁꯥꯗꯤ ꯐꯖꯔꯅꯤ꯫ ꯁꯤꯗꯤ ꯍꯣꯔꯦꯟ ꯊꯥꯎꯒ ꯃꯊꯪ ꯃꯊꯪ ꯇꯥꯔꯒꯀꯣ꯫ ꯑꯩ ꯍꯧꯔꯅꯤꯍꯦ ꯍꯣꯔꯦꯟ꯫ ꯃꯌꯥꯝꯁꯨ ꯃꯊꯪ ꯃꯊꯪ ꯌꯦꯡꯍꯟꯖꯔꯛꯀꯦ꯫ ꯆꯥꯒꯗꯕ ꯃꯌꯥꯝ ꯄꯨꯝꯅꯃꯛ ꯁꯤꯗ ꯂꯩꯔꯦ꯫ ꯕꯤꯖꯦꯟ, ꯀꯥꯖꯜ, ꯑꯩꯈꯣꯏꯒꯤ ꯅ꯭ꯌꯨꯂꯤ ꯋꯦꯠ, ꯑꯩꯒꯤ ꯏꯇꯥꯎ ꯀꯥꯖꯜ꯫ ꯆꯥꯅꯕꯒꯤꯗꯃꯛꯇ ꯔꯦꯗꯤ ꯂꯩꯔꯦ ꯃꯥꯁꯨ꯫ ꯀꯥꯖꯜ ꯆꯥꯗ꯭ꯔꯁꯨ ꯉꯁꯤ ꯄꯤꯁ ꯑꯃꯗꯤ ꯄꯤꯖꯔꯅꯤ ꯑꯩꯅ꯫ ꯑꯁ, ꯑꯩꯗꯤ ꯅꯩꯗꯣꯔꯤ꯫ ꯃꯌꯥꯝ ꯄꯣꯔꯛ ꯄꯨꯊꯣꯔꯛꯑꯦ꯫ ꯉꯁꯥꯏ ꯍꯧꯖꯤꯛꯇ ꯕꯥꯔꯕꯤꯀ꯭ꯌꯨ ꯇꯧꯕꯗꯣ ꯑꯩꯈꯣꯏ ꯏꯌꯥꯝꯕ ꯔꯥꯖꯃꯣꯍꯟꯅ ꯐꯖꯅ ꯕꯥꯔꯕꯤꯀ꯭ꯌꯨ ꯇꯧꯊꯔ ꯄꯨꯊꯣꯔꯛꯑꯦ ꯀꯩꯅꯣ꯫ ꯑꯍꯥꯟꯕ ꯇꯪꯗꯣꯏꯁꯦ ꯑꯩꯈꯣꯏ ꯀꯥꯖꯜꯅ ꯃꯥꯜꯂꯦ꯫ ꯂꯥꯛꯑꯣ, ꯀꯥꯖꯜꯅ ꯇꯪꯗꯁꯨ ꯑꯩꯅ ꯑꯍꯥꯟꯕ ꯇꯪꯉꯒꯦ꯫ ꯀꯥꯖꯜ, ꯋꯥꯔꯧ ꯌꯥꯗꯦ꯫ ꯅꯪ ꯅꯇꯥꯎꯅ ꯍꯥꯟꯅ, ꯑꯁ, ꯁꯥꯡꯃꯟꯗ꯭ꯔꯣ ꯑꯩ ꯄꯤꯁꯁꯤꯗꯤ? ꯑꯁ, ꯉꯥꯏꯈꯣ, ꯁꯤ ꯁꯥꯡꯃꯜꯂꯦ꯫ ꯈꯔ ꯑꯄꯤꯛꯄ ꯑꯃ ꯂꯧꯔꯒꯦ꯫ ꯁꯤ ꯑꯄꯤꯛꯄꯁꯦ ꯂꯧꯔꯒꯦ, ꯃꯌꯥꯝ꯫ ꯁꯤ ꯑꯄꯤꯛꯄ ꯂꯧꯔꯒ ꯑꯩꯒ ꯀꯥꯖꯜꯒ ꯄꯨꯟꯅ, ꯀꯥꯖꯜꯁꯦ, ꯆꯥꯔꯣ ꯀꯩꯅꯣ, ꯄꯨꯟꯅ ꯆꯥꯔꯣ꯫ ꯑꯩ ꯆꯥꯔꯣꯏ꯫ ꯍꯥꯎꯋꯦ꯫ ꯃꯩꯅꯤ ꯇꯦꯁꯇꯤ꯫ ꯂꯦꯕꯨ ꯃꯅꯝ, ꯂꯦꯕꯨ ꯐ꯭ꯂꯦꯕꯔ꯫ ꯃꯩ ꯑꯃꯃꯝꯗ꯫ ꯁꯤꯗꯤ ꯄꯣꯔꯛꯀꯤ ꯊꯥꯎꯅꯤ ꯉꯁꯥꯏ꯫ ꯉꯁꯥꯏ ꯄꯣꯔꯛꯀꯤ ꯊꯥꯎꯅꯤ꯫ ꯑꯩꯅ ꯉꯁꯤ ꯈꯤꯖꯤꯛ ꯀꯜꯂꯤ ꯀꯜꯂꯤ ꯇꯧꯏ, ꯅꯠꯇ꯭ꯔꯗꯤ ꯁꯣꯐ ꯑꯣꯏꯔꯁꯨ ꯌꯥꯏꯑꯕ꯫ ꯑꯍꯥꯟꯕ ꯄꯣꯔꯛ ꯑꯍꯥꯟꯕ ꯆꯥꯔꯤ꯫ ꯂꯥꯏꯐꯀꯤ ꯑꯍꯥꯟꯕ꯫ ꯂꯥꯏꯐꯀꯤ ꯑꯍꯥꯟꯕ꯫ ꯑꯁꯤꯒ ꯁꯣꯐ꯫ ꯃꯌꯥꯝ ꯂꯥꯛꯑꯣ, ꯑꯗꯣ ꯂꯥꯛꯑꯣ, ꯀꯥꯔꯣ꯫ ꯃꯌꯥꯝꯁꯦ ꯑꯩꯈꯣꯏ ꯁ꯭ꯌꯥꯃꯛꯀꯤ ꯕꯥꯔꯗꯦꯒꯤ ꯃꯥꯏ ꯀꯦꯛꯅꯤ꯫ ꯑꯩꯈꯣꯏ ꯁ꯭ꯌꯥꯃꯛ ꯂꯩꯔꯦ ꯁꯤꯗ꯫ ꯁ꯭ꯌꯥꯃꯛ ꯀꯔꯤ ꯍꯥꯏꯅꯤꯡꯉꯤ ꯃꯌꯥꯝꯗ? ꯃꯌꯥꯝꯗ ꯀꯔꯤ ꯍꯥꯏꯅꯤꯡꯉꯤ? ꯀꯅꯥꯒꯤ ꯕꯥꯔꯗꯦꯅꯣ ꯉꯁꯤ? ꯑꯩꯒꯤ꯫ ꯉꯁꯤ꯫ ꯑꯗꯣ ꯉꯁꯤ ꯃꯌꯥꯝ ꯁꯥꯔꯁꯨ ꯂꯥꯛꯑꯦ, ꯑꯗꯨ ꯂꯣꯏꯔꯒ ꯑꯇꯩ ꯗꯗꯥ, ꯆꯤꯆꯦ ꯃꯌꯥꯝꯁꯨ ꯂꯥꯛꯑꯦ꯫ ꯀꯔꯤ ꯐꯥꯎꯏ ꯅꯪ? ꯅꯨꯡꯉꯥꯏꯕ꯭ꯔꯥ? ꯅꯨꯡꯉꯥꯏ꯫ ꯋꯥ, ꯍꯣꯔꯦꯟ ꯉꯥꯛꯇꯪ ꯂꯩꯔ ꯖꯒꯣꯏ ꯁꯥꯗꯣꯏꯅꯤꯀꯣ꯫ ꯃꯌꯥꯝ ꯑꯦꯛꯁꯥꯏꯇꯦꯗ ꯑꯣꯏꯔꯦ ꯃꯥꯁꯨ ꯉꯁꯤ ꯕꯥꯔꯗꯦ ꯀꯦꯛ ꯀꯛꯊꯣꯔꯛꯑꯦꯅ꯫ ꯃꯥ ꯅꯪꯗ꯭ꯔꯦ꯫ ꯑꯁꯤ ꯕꯥꯔꯗꯦꯁꯤꯗꯃꯛꯇ ꯃꯥ ꯉꯥꯏꯔꯛꯄꯅꯦ꯫ ꯀꯌꯥꯝ ꯀꯨꯏꯔꯦ ꯃꯥ ꯉꯥꯏꯔꯛꯏꯁꯦ? ꯌꯥꯝ ꯀꯨꯏꯔꯦ꯫ 1 ꯃꯟ ꯍꯦꯜꯂꯦ ꯃꯥ ꯉꯥꯏꯔꯛꯄ꯫ ꯃꯉꯣꯟꯗ ꯑꯣꯟꯁꯤꯟꯕꯤꯌꯨꯅꯦ ꯌꯥꯝ ꯁꯤ ꯀꯩꯅꯣ꯫ ꯁꯤꯗ ꯌꯦꯡꯉꯨ, ꯁꯤꯗ ꯀꯦꯃꯦꯔꯥꯗ ꯌꯦꯡꯉꯨ꯫ ꯀꯅꯥꯏ ꯕꯥꯔꯗꯦꯅꯣ ꯉꯁꯤ? ꯑꯩꯒꯤ ꯕꯥꯔꯗꯦꯅꯤ꯫ ꯁ꯭ꯌꯥꯃꯛꯀꯤ ꯕꯆꯥ ꯄꯥꯔꯇꯤ꯫ ꯑꯩꯈꯣꯏ ꯕꯆꯥ ꯄꯥꯔꯇꯤ ꯕꯤꯖꯦꯟꯁꯨ ꯂꯩꯔꯝꯃꯦ꯫ ꯕꯆꯥ ꯄꯥꯔꯇꯤ ꯃꯔꯛꯇ ꯃꯥꯁꯨ ꯌꯥꯎꯏ꯫ ꯀꯦꯛ ꯃꯆꯥ, ꯀꯦꯛ ꯑꯆꯧꯕ ꯁ꯭ꯌꯥꯃꯛꯀꯤ꯫ ꯁꯦꯀꯥꯗꯤ ꯍꯧꯖꯤꯛ ꯃꯌꯥꯝ ꯇꯧꯔꯤꯁꯦ ꯑꯉꯥꯡꯗꯤ ꯂꯧꯔꯒ ꯃꯥꯅ ꯎꯞꯈ꯭ꯔꯦ꯫ ꯑꯉꯥꯡ ꯃꯆꯥꯅꯦ ꯇꯥꯏꯔꯤ ꯍꯧꯖꯤꯛꯁꯨ꯫ ꯅꯨꯄꯤ ꯊꯤꯔꯦ, ꯃꯆꯥ ꯑꯃ ꯂꯩꯔꯦ, ꯑꯗꯨꯕꯨ ꯑꯉꯥꯡ ꯑꯣꯜꯂꯤ ꯍꯧꯖꯤꯛꯐꯥꯎ꯫ Happy birthday to you. Happy birthday to you. Happy birthday, dear Syamak. Happy birthday to you. ꯌꯥꯏꯐꯔꯕ ꯃꯄꯣꯛ ꯅꯨꯃꯤꯠ ꯑꯩꯈꯣꯏ ꯁ꯭ꯌꯥꯃꯛꯀꯤ꯫ ꯆꯍꯤ 6 ꯐꯥꯔꯦ ꯉꯁꯤ ꯃꯥ꯫ 6 ꯏꯌꯥꯔ ꯀꯝꯄ꯭ꯂꯤꯠ꯫ ꯃꯍꯥꯛꯁꯦ ꯑꯩꯈꯣꯏ ꯀꯪꯂꯥꯁꯥꯒꯤꯁꯨ ꯈ꯭ꯋꯥꯏꯗꯒꯤ ꯁ꯭ꯃꯣꯂꯦꯁ ꯐꯥꯏꯇꯔꯅꯤ꯫ Thank you, thank you. ꯑꯩꯈꯣꯏ ꯀꯦꯛ ꯄꯤꯖꯕ꯫ ꯋꯥ꯫ ꯍꯣꯏ, ꯍꯣꯏ, ꯍꯣꯔꯦꯟ ꯀꯥꯞꯁꯤ ꯂꯣꯏꯔꯦ꯫ ꯆꯥꯗꯣꯏꯅꯦ꯫ ꯆꯥꯎ, ꯆꯥꯎ꯫ ꯆꯤꯆꯦ, ꯆꯤꯆꯦ ꯇꯣꯅꯤꯅ ꯀꯦꯛ ꯏꯟꯕꯤꯔꯣ ꯃꯉꯣꯟꯗꯁꯨ꯫ ꯃꯣꯏꯅꯁꯨ ꯀꯦꯛ ꯏꯟꯕꯤꯔꯣ꯫ ꯃꯣꯏꯅꯁꯨ ꯀꯦꯛ ꯈꯔ ꯈꯔ ꯏꯟꯕꯤꯔꯣ꯫ ꯏꯟꯕꯤꯔꯣ, ꯏꯟꯕꯤꯔꯣ, ꯏꯟꯕꯤꯔꯣ꯫ ꯆꯤꯆꯦ ꯇꯣꯅꯤꯗ ꯄꯥꯏꯌꯨ꯫ ꯁꯦ, ꯁꯦ꯫ ꯆꯤꯆꯦ, ꯆꯤꯆꯦ ꯏꯟꯕꯤꯔꯣ꯫ ꯌꯦꯁ꯫ ꯑꯗꯨꯕꯨ ꯏꯟꯕꯤꯔꯣ, ꯑꯗꯨꯕꯨ ꯏꯟꯕꯤꯔꯣ, ꯆꯤꯆꯦ ꯁꯔꯤꯇꯥꯗ ꯏꯟꯕꯤꯔꯣ꯫ ꯆꯤꯆꯦ ꯁꯔꯤꯇꯥꯗ ꯏꯟꯕꯤꯔꯣ꯫ ꯒꯨꯗ꯫ ꯌꯦꯁ꯫ ꯃꯥ ꯕꯤꯖꯦꯟꯗꯁꯨ ꯏꯜꯂꯣ, ꯅꯪꯒꯤ ꯁꯦꯀꯦꯟ ꯀꯣꯁ꯫ ꯑꯩꯒꯤ ꯁꯦꯀꯦꯟ ꯀꯣꯆꯇ ꯏꯟꯕꯤꯔꯣ꯫ ꯗꯗꯥ ꯕꯤꯖꯦꯟꯅ ꯏꯟꯕꯤꯔꯣ꯫ ꯆꯠꯂꯁꯦ, ꯀꯦꯛꯁꯦ ꯗꯗꯥ ꯕꯤꯖꯦꯟꯅꯁꯨ ꯏꯟꯕꯤꯔꯣ꯫ ꯀꯩꯅꯣꯁꯨ ꯏꯟꯕꯤꯔꯣ, ꯃꯉꯣꯟꯗꯁꯨ ꯏꯜꯍꯜꯂꯨ ꯅꯉꯣꯟꯗ꯫ ꯁꯦ, ꯄꯥꯏꯔꯣ꯫ ꯄꯥꯏꯔꯣ, ꯁꯦ, ꯄꯥꯏꯔꯣ꯫ ꯗꯗꯥ ꯕꯤꯖꯦꯟꯅ ꯏꯟꯕꯤꯔꯣ꯫ ꯗꯗꯥ ꯕꯤꯖꯦꯟꯅ ꯏꯟꯕꯤꯔꯣ꯫ ꯏꯟꯕꯤꯔꯣ꯫ ꯁꯥꯍꯤꯜ, ꯖꯣꯏ, ꯎꯠꯄꯜ, ꯃꯈꯥ ꯇꯥꯕ ꯃꯈꯣꯏ ꯑꯍꯨꯝꯅ ꯍꯧꯖꯤꯛ ꯑꯣꯛꯁꯥ ꯊꯤꯊꯔꯤ꯫ ꯍꯥꯎꯔꯦ꯫ ꯀꯃꯥꯏꯅ ꯇꯧꯒꯦ, ꯍꯥꯎꯕ꯭ꯔꯣ? ꯍꯥꯎꯔꯦ꯫ ꯃꯇꯨꯝ ꯑꯃ, ꯁꯥꯔꯁꯨ ꯃꯇꯨꯝ ꯑꯃ ꯇꯪꯍꯧꯒꯦ꯫ ꯁꯤ ꯃꯇꯨꯝꯁꯦ ꯇꯪꯉ ꯌꯦꯡꯒꯦ ꯀꯃꯥꯏꯅ ꯇꯧꯕ ꯍꯥꯏꯅ꯫ ꯚꯥꯏ, ꯃꯍꯥꯎꯗꯤ ꯃꯩꯅꯤ꯫ ꯎꯠꯄꯜ, कैसा हुआ टेस्ट? बढ़िया सर। बढ़िया। ज़्यादा मत खाओ, चावल नहीं खा पाएगा। ꯃꯌꯥꯝ ꯀꯦꯛ ꯀꯛꯑꯁꯦ, ꯕꯤꯖꯦꯟꯅ ꯃꯔꯛꯇ ꯍꯨꯔꯥꯜꯂꯒ ꯆꯥꯔꯤ, ꯃꯌꯥꯝ ꯌꯦꯡꯕꯤꯌꯨ꯫ ꯃꯔꯛꯇ ꯍꯨꯔꯥꯜꯂꯒ ꯆꯥꯔꯤ꯫ ꯁꯤ ꯀꯣꯟꯅ ꯁꯤꯒꯤ ꯕ꯭ꯂꯣꯒꯁꯦ ꯃꯥꯏ ꯅꯨꯄꯤ ꯌꯦꯡꯉꯒ ꯀꯝꯄ꯭ꯂꯦꯟ ꯂꯥꯛꯇ꯭ꯔꯕꯅꯤ ꯍꯣꯔꯦꯟ꯫ ꯑꯗꯨꯗꯤ ꯑꯩ ꯍꯥꯏꯈ꯭ꯔꯦ ꯐꯨ ꯊꯝꯃꯣ ꯍꯥꯏꯅ꯫ कैसा है धोनी, कैसा है टेस्ट? एकदम बढ़िया, बढ़िया। कैसा है बाबा, केक का स्वाद कैसा है? ꯀꯦꯛ ꯍꯥꯎꯕ꯭ꯔꯣ? ꯀꯥꯖꯜꯗ ꯄꯤꯌꯣ, ꯀꯥꯖꯜ꯫ ꯀꯥꯖꯜꯅꯤꯅꯦ꯫ ꯑꯩꯈꯣꯏ ꯀꯥꯖꯜꯗ ꯄꯤꯗꯗꯤ ꯂꯣꯏꯔꯦꯗ꯫ ꯑꯩꯈꯣꯏ ꯑꯣꯁꯀꯥꯔꯗ ꯄꯤꯔꯝꯃꯣ꯫ ꯑꯣꯁꯀꯥꯔ꯫ ꯑꯣ, ꯑꯣꯁꯀꯥꯔ꯫ ꯑꯣꯁꯀꯥꯔ꯫ ꯅꯪꯒꯤ ꯑꯦꯋꯥꯔꯗꯇꯤ? ꯑꯣꯁꯀꯥꯔ ꯕ꯭ꯂꯨꯁꯤꯅꯤ꯫ ꯑꯣ, ꯑꯣꯁꯀꯥꯔ ꯁꯤꯔꯣ? ꯑꯃꯁꯤꯅ ꯀꯅꯥ? ꯁꯤꯅ ꯅꯥꯅꯨ꯫ ꯑꯣ, ꯑꯣꯁꯀꯥꯔ ꯁꯤꯗ ꯂꯩꯔꯝꯃꯦ꯫ ꯑꯩꯗꯤ ꯃꯃꯤꯡꯁꯦ ꯑꯣꯟꯅ ꯇꯩꯅ ꯀꯧꯔꯦ꯫ ꯀꯩꯅꯣ ꯅꯝꯃꯤꯉꯩꯗ ꯆꯥꯍꯧꯔꯣ꯫ ꯂꯧꯔꯣ, ꯂꯧꯔꯣ꯫ ꯑꯣꯃꯥ, ꯑꯩꯒꯤꯗꯨꯕꯨ ꯅꯝꯗ꯭ꯔꯕꯣ? ꯀꯔꯝꯕ? ꯑꯩ ꯑꯣꯏꯅ ꯊꯥꯔꯛꯀꯦ꯫ ꯌꯥꯝ ꯇꯦꯁ, ꯀꯦꯛꯄꯨ ꯉꯥꯏꯍꯥꯛ ꯇꯦꯁ ꯇꯧꯒꯦ꯫ ꯀꯦꯛꯁꯦ ꯀꯃꯥꯏꯅ ꯇꯧꯔꯤ ꯌꯦꯡꯒꯦ꯫ ꯑꯩ ꯃꯥꯁꯦ ꯃꯁꯛ ꯈꯪꯕ ꯑꯗꯨꯃꯥꯏꯅ ꯇꯧꯋꯦ꯫ ꯍꯜꯂꯣ, ꯀꯃꯥꯏꯅ ꯇꯧꯔꯤ? Our boys are getting ready to eat some healthy food today. कैसा लग रहा है? बढ़िया सर, एकदम बढ़िया। हम तो पूरा एकदम दबा के खाएगा। दबा के खाऊंगा। हाँ, गुड। चलो, सब आ जाओ। हम लोग का गर्ल्स भी आ जाओ खाने के लिए, दबा के खाने के लिए। लेडीज लोग भी आ जाओ। लेडीज फर्स्ट, वाह, पेट एकदम दबा के खाएगा धोनी। ꯃꯌꯥꯝ ꯄꯨꯝꯅꯃꯛ ꯆꯠꯂꯦ, ꯂꯥꯛꯑꯣ, ꯂꯥꯛꯑꯣ꯫ ꯑꯩꯈꯣꯏꯒꯤ, ꯑꯩꯒꯤ ꯂꯨꯍꯣꯡꯕ ꯑꯣꯏꯅ ꯅꯤꯡꯁꯤꯡꯉꯦ, ꯂꯨꯍꯣꯡꯕ ꯆꯠꯄꯒꯤ ꯇꯥꯏꯞꯇ ꯂꯣꯏ ꯄ꯭ꯔꯣꯒ꯭ꯔꯥꯝ ꯇꯧꯔ ꯆꯠꯄ꯫ ꯕꯦꯁꯤꯟꯗ ꯈꯨꯠ ꯍꯥꯝꯃꯣꯀꯣ꯫ ꯕꯦꯁꯤꯟꯗ ꯈꯨꯠ ꯍꯥꯝꯃꯣ꯫ ꯕꯦꯁꯤꯟꯗ ꯈꯨꯠ ꯍꯥꯝꯃꯣ, ꯑꯗꯨꯒ ꯆꯥꯛꯁꯦ ꯊꯤꯔꯦ ꯐꯖꯅ꯫ ꯁꯤꯗꯁꯨ ꯂꯩꯔꯦ, ꯁꯣꯝꯗꯁꯨ ꯂꯩꯔꯦ꯫ ꯁꯦ ꯃꯌꯥꯝ ꯆꯥꯅꯕꯒꯤꯗꯃꯛꯇ ꯍꯧꯖꯤꯛ ꯔꯦꯗꯤ ꯂꯩꯔꯦ꯫ ꯑꯩꯈꯣꯏ ꯏꯌꯥꯝꯕꯅ ꯑꯩꯈꯣꯏ ꯌꯥꯝ ꯋꯥꯅ ꯁꯥꯔꯚ ꯇꯧꯔꯤ ꯃꯌꯥꯝꯒꯤꯗꯃꯛꯇ꯫ ꯅꯣꯡꯃꯁꯨ ꯑꯩꯈꯣꯏꯅ ꯑꯃꯨꯛ ꯄꯤꯖꯒꯅꯤ꯫ ꯏꯌꯥꯝꯕ, ꯑꯩꯈꯣꯏꯅ ꯑꯃꯨꯛ ꯄꯤꯖꯒꯦꯕ ꯐꯖꯅ꯫ ꯍꯣꯏ, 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 ꯍꯣꯏ꯫ ꯁꯨꯃꯥꯏꯅ ꯁꯥꯔꯚ ꯇꯧꯔ꯫ ꯑꯗꯨꯒ ꯏꯌꯥꯝꯕꯅ ꯐꯝꯃꯣꯕ꯫ ꯆꯍꯤ ꯑꯃꯒ ꯊꯥ 9꯫ ꯁꯤꯗ ꯍꯋꯥꯏ ꯂꯩꯔꯦ꯫ ꯍꯋꯥꯏ ꯌꯥꯝ ꯌꯥꯝ ꯍꯥꯞꯆꯤꯜꯂꯨꯅꯨ, ꯏꯌꯥꯝꯕ, ꯂꯦꯝꯒꯅꯤ ꯑꯃꯨꯛ꯫ ꯍꯋꯥꯏ ꯂꯩꯔꯦ꯫ ꯙꯣꯅꯤꯒ ꯁꯔꯤꯇꯥꯁꯦ ꯐꯝꯈ꯭ꯔꯦꯅꯦ, ꯍꯥꯟꯅ ꯌꯦꯡꯉꯨꯅꯦ꯫ ꯙꯣꯅꯤꯒ ꯁꯔꯤꯇꯥꯁꯦ ꯍꯥꯟꯅ ꯐꯝꯈ꯭ꯔꯦ ꯌꯦꯡꯉꯣ꯫ ꯃꯣꯏ ꯌꯦꯡꯉꯣ, ꯆꯥꯅꯤꯡꯕꯅꯦ ꯌꯦꯡꯉꯣ꯫ ꯆꯥꯅꯤꯡꯕꯅ ꯑꯅꯤꯁꯦ ꯍꯥꯟꯅ ꯐꯝꯃꯝꯃꯦ ꯌꯦꯡꯉꯣ꯫ ꯀꯅꯥꯝ ꯐꯝꯗ꯭ꯔꯤ, ꯑꯅꯤꯁꯦ ꯍꯥꯟꯅ ꯐꯝꯃꯦ꯫ ꯊꯤꯜꯂꯣ, ꯊꯤꯜꯂꯣ꯫ ꯂꯣꯏꯔꯦ꯫ ꯑꯩꯈꯣꯏ ꯀꯥꯖꯜ, ꯑꯩꯈꯣꯏ ꯏꯇꯥꯎ ꯃꯌꯥꯝ ꯂꯩꯔꯦ꯫ ꯂꯩꯊꯔꯁꯤ꯫ ꯌꯦꯟꯒꯤ ꯇꯦꯁꯁꯤꯗꯤ ꯄꯨꯔꯥ ꯐꯣꯔꯦꯟꯒꯤ ꯇꯦꯁꯅꯤ꯫ ꯐꯣꯔꯦꯟꯒꯤ ꯇꯦꯁ ꯍꯥꯏꯁꯦ ꯃꯄꯥꯟꯒꯤ ꯇꯦꯁꯅꯦꯕ꯫ ꯌꯦꯟꯁꯥꯁꯦ ꯍꯥꯎꯗꯤ ꯍꯥꯎꯔꯦ꯫ ꯃꯌꯥꯝ ꯑꯣꯛꯁꯥ ꯂꯥꯛꯑꯦ꯫ ꯑꯣꯛꯁꯥ꯫ ꯆꯥꯝꯃ ꯆꯥꯊꯔꯦ꯫ ꯃꯔꯤꯗ ꯑꯣꯛꯁꯥ꯫ ꯃꯔꯤꯗ꯫ ꯑꯩꯈꯣꯏ ꯕꯤꯖꯟꯅ ꯉꯁꯤ ꯆꯤꯀꯟ ꯄꯥꯝꯃꯤ ꯍꯥꯏꯔꯒ ꯆꯤꯀꯟ ꯂꯦꯒ ꯄꯤꯁ ꯂꯣꯏ ꯂꯦꯝꯃꯗꯅ ꯉꯁꯤꯗꯤ ꯑꯩꯒꯤ ꯍꯥꯎꯐꯥ ꯑꯅꯤꯅ ꯆꯥꯗꯣꯔꯦ ꯍꯣꯔꯦꯟ꯫ ꯎꯄꯥꯏ ꯂꯩꯇꯦ ꯃꯌꯥꯝ꯫ ꯆꯥ ꯂꯣꯏꯔꯛꯄꯒꯤꯅꯤꯁꯦ ꯌꯥꯝ ꯍꯥꯎꯔꯦ꯫ ꯑꯩꯈꯣꯏ ꯏꯌꯥꯝꯕꯅ ꯁꯔꯚ ꯇꯧꯔꯒ ꯑꯩꯈꯣꯏ ꯏꯌꯥꯝꯕ ꯔꯥꯖꯃꯣꯍꯟꯅ ꯃꯥꯒꯤ ꯃꯆꯥꯅꯤꯄꯥ ꯅꯥꯏꯇꯣꯝ ꯄꯣꯛꯄ ꯑꯩꯈꯣꯏꯒꯤ ꯁ꯭ꯌꯥꯃꯛ, ꯉꯁꯤ ꯁ꯭ꯌꯥꯃꯛꯀꯤ ꯕꯥꯔꯗꯦꯒꯤ ꯌꯥꯝ ꯍꯥꯎꯔꯦ ꯁ꯭ꯌꯥꯃꯛ꯫ ꯍꯌꯦꯡꯗꯒꯤ ꯀ꯭ꯂꯥꯁ ꯂꯥꯛꯑꯣ, ꯀ꯭ꯂꯥꯁꯇ ꯑꯃꯨꯛ ꯅꯩꯔꯁꯤ꯫ ꯈꯪꯉꯕꯣ? ꯀ꯭ꯂꯥꯁꯇ ꯑꯃꯨꯛ ꯅꯩꯔꯁꯤ, ꯒꯥꯔꯤ ꯊꯧꯅ ꯑꯗꯨꯝ ꯂꯩꯔꯅꯨ ꯅꯪ꯫ ꯈꯨꯠ ꯍꯥꯝꯃꯒꯦ, ꯈꯨꯠ ꯍꯥꯝꯃꯒ ꯃꯌꯥꯝ ꯌꯨꯝ ꯑꯃꯨꯛ ꯌꯧꯁꯜꯂꯒꯦ꯫ ꯀꯃꯥꯏꯅ ꯇꯧꯒꯦ ꯀꯥꯖꯜ? ꯉꯁꯤ ꯀꯥꯖꯜ ꯂꯩꯗꯤ ꯂꯩꯕꯅꯤ, ꯃꯥꯁꯨ ꯆꯥꯕꯗꯨꯗꯤ꯫ ꯑꯩꯈꯣꯏꯒꯤ ꯆꯠꯂꯝꯗꯥꯏꯒꯤ ꯁ꯭ꯌꯥꯃꯛꯀ ꯈꯣꯡꯒꯥ ꯇꯧꯔꯣ, ꯃꯌꯥꯝꯗ ꯈꯣꯡꯒꯥ ꯇꯧꯔꯣ꯫ ꯃꯌꯥꯝꯗ ꯈꯣꯏꯔꯝꯃꯣ꯫